ꯍꯦꯜꯂꯣ ꯐ꯭ꯔꯦꯟꯁ, ꯃꯌꯥꯝꯒꯤꯗꯃꯛꯇ ꯍꯟꯗꯛ ꯑꯅꯧꯕ ꯚꯤꯗꯤꯑꯣ ꯑꯃ ꯄꯨꯔꯛ ꯂꯥꯛꯆꯔꯤ꯫ ꯉꯁꯤꯒꯤ ꯚꯤꯗꯤꯑꯣꯁꯤꯗ ꯋꯥꯠꯁꯑꯞꯀꯤ ꯁꯨꯃꯥꯏꯅ ꯕꯦꯛꯒ꯭ꯔꯥꯎꯟꯁꯤꯗ ꯀꯩꯒꯨꯝꯕ ꯅꯣꯏꯅ ꯐꯣꯇꯣ ꯊꯝꯅꯤꯡꯕ ꯇꯥꯔꯒꯗꯤ ꯀꯃꯥꯏꯅ ꯊꯝꯒꯅꯤ? ꯋꯥꯠꯁꯑꯞꯇ ꯅꯠꯇꯦ, ꯑꯇꯩ ꯑꯦꯅꯤ ꯑꯦꯄ꯭ꯂꯤꯀꯦꯁꯟ ꯈꯨꯗꯤꯡꯃꯛꯇ ꯊꯝꯕ ꯌꯥꯒꯅꯤ ꯃꯌꯥꯝ꯫ ꯁꯤ ꯀꯃꯥꯏꯅ ꯊꯝꯒꯅꯤ ꯍꯥꯏꯕꯗꯨ ꯉꯁꯤꯒꯤ ꯚꯤꯗꯤꯑꯣꯁꯤꯗ ꯈꯪꯍꯟꯖꯒꯦ ꯃꯌꯥꯝ꯫ ꯈꯪꯗ꯭ꯔꯤꯕ ꯃꯃꯥꯡꯗ ꯌꯦꯡꯕꯤꯔꯤꯕ ꯏꯆꯤꯟ ꯏꯅꯥꯎ ꯄꯨꯝꯅꯃꯛꯅ ꯁꯣꯁꯤꯌꯦꯜ ꯑꯦꯞ ꯅꯣꯂꯦꯖ ꯍꯥꯏꯕ ꯆꯦꯅꯦꯜ ꯑꯁꯤꯕꯨ ꯍꯧꯖꯤꯛꯐꯥꯎ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯄ꯭ꯂꯤꯖ ꯁꯕꯁꯀ꯭ꯔꯥꯏꯕ ꯇꯧꯕꯤꯌꯨ꯫ ꯕꯦꯜ ꯑꯥꯏꯀꯟ ꯑꯃ ꯑꯣꯜꯗ ꯊꯝꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯏꯟꯐꯣꯔꯃꯦꯁꯟ, ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯖꯒꯦ ꯃꯌꯥꯝ꯫ ꯑꯗꯨ ꯁꯤꯗ ꯅꯈꯣꯏꯅ ꯇꯣꯉꯥꯟꯕ ꯅꯈꯣꯏꯒꯤ ꯆꯥꯠ ꯄꯔꯁꯟꯗꯨ ꯁꯨꯝꯅꯗꯪ ꯅꯈꯣꯏ ꯒꯔꯜꯐ꯭ꯔꯦꯟꯅꯤ ꯈꯜꯂꯣꯕ ꯁꯤꯒꯤ ꯆꯥꯠꯁꯤ ꯃꯌꯥꯝ꯫ ꯑꯗꯨ ꯁꯤꯒꯤ ꯕꯦꯛꯒ꯭ꯔꯥꯎꯟꯁꯤ ꯅꯈꯣꯏ ꯒꯔꯜꯐ꯭ꯔꯦꯟꯗꯨꯒꯤ ꯐꯣꯇꯣ ꯊꯝꯅꯤꯡꯕ ꯇꯥꯔꯒ ꯑꯗꯨꯁꯨ ꯊꯝꯕ ꯌꯥꯒꯅꯤ꯫ ꯀꯃꯥꯏꯅ ꯊꯝꯒꯅꯤ ꯑꯗꯨꯗꯤ ꯃꯌꯥꯝꯁꯨ ꯈꯪꯅꯔꯝꯒꯅꯤ꯫ ꯉꯁꯤꯒꯤ ꯚꯤꯗꯤꯑꯣꯁꯤꯗ ꯃꯔꯨꯑꯣꯏꯅ ꯃꯌꯥꯝꯗ ꯈꯪꯍꯟꯖꯒꯗꯧ ꯁꯤꯗ ꯕꯦꯛꯒ꯭ꯔꯥꯎꯟꯁꯤꯗꯤ ꯑꯩꯈꯣꯏꯒꯤ ꯐꯣꯇꯣ ꯎꯔꯤꯁꯤ ꯃꯌꯥꯝ꯫ ꯁꯨꯝꯕ ꯀꯩꯒꯨꯝꯕ ꯊꯝꯅꯤꯡꯕ ꯇꯥꯔꯦ ꯀꯃꯥꯏꯅ ꯊꯝꯒꯅꯤ? ꯑꯇꯩ ꯑꯦꯅꯤ ꯑꯦꯄ꯭ꯂꯤꯀꯦꯁꯟ ꯈꯨꯗꯤꯡꯃꯛꯇ ꯊꯝꯕ ꯌꯥꯒꯅꯤ꯫ ꯑꯗꯨꯒꯤꯗꯃꯛꯇ ꯑꯍꯥꯟꯕꯃꯛꯇ ꯏꯆꯤꯟ ꯏꯅꯥꯎ ꯄꯨꯝꯅꯃꯛꯅ ꯑꯦꯄ꯭ꯂꯤꯀꯦꯁꯟ ꯑꯃ ꯗꯥꯎꯟꯂꯣꯗ ꯇꯧꯕ ꯃꯊꯧ ꯇꯥꯒꯅꯤ ꯄ꯭ꯂꯦ ꯁ꯭ꯇꯣꯔꯗꯒꯤ꯫ ꯑꯗꯨꯒꯤ ꯑꯦꯄ꯭ꯂꯤꯀꯦꯁꯟꯗꯣ ꯍꯧꯖꯤꯛ ꯗꯥꯎꯟꯂꯣꯗ ꯇꯧꯗ꯭ꯔꯤ ꯃꯃꯥꯡꯗ ꯀꯩꯒꯨꯝꯕ ꯈꯔ ꯈꯪꯍꯟꯖꯒꯦ꯫ ꯑꯗꯣ ꯍꯧꯖꯤꯛ ꯑꯩꯈꯣꯏꯅ ꯕꯦꯛꯒ꯭ꯔꯥꯎꯟꯁꯤꯗ ꯍꯧꯖꯤꯛ ꯐꯣꯇꯣ ꯎꯔꯝꯕꯗꯨ ꯋꯥꯠꯁꯑꯞꯀꯤ ꯃꯌꯥꯝ, ꯑꯗꯨ ꯁꯤꯗ ꯀꯩꯒꯨꯝꯕ ꯅꯈꯣꯏꯒꯤ ꯇꯣꯉꯥꯟꯅ ꯑꯩꯅ ꯍꯥꯏꯖꯈ꯭ꯔꯦ, ꯁꯤꯗ ꯅꯈꯣꯏ ꯒꯔꯜꯐ꯭ꯔꯦꯟꯒꯤ ꯐꯣꯇꯣ ꯊꯝꯅꯤꯡꯕ ꯇꯥꯔꯒꯗꯤ ꯁꯨꯝ ꯑꯗꯨꯝ ꯊꯝꯕ ꯌꯥꯒꯅꯤ꯫ ꯁꯤꯗ ꯑꯗꯨꯝ ꯎꯔꯝꯒꯅꯤꯀꯣ, ꯋꯥꯜꯄꯦꯄꯔꯁꯤꯗ ꯃꯌꯥꯝ ꯃꯈꯥ ꯃꯅꯤꯡꯁꯤꯗ ꯕꯦꯛꯒ꯭ꯔꯥꯎꯟꯁꯤꯗ ꯎꯔꯦꯀꯣ꯫ ꯁꯤꯅ ꯇꯣꯉꯥꯟꯅ ꯀꯃꯥꯏꯅ ꯊꯝꯒꯅꯤ ꯑꯩꯗꯨ ꯇꯥꯛꯆꯒꯦ꯫ ꯑꯗꯨꯒꯤꯗꯃꯛꯇ ꯏꯆꯤꯟ ꯏꯅꯥꯎ ꯄꯨꯝꯅꯃꯛꯅ ꯑꯍꯥꯟꯕꯃꯛꯇ ꯋꯥꯠꯁꯑꯞꯁꯦ ꯑꯣꯄꯟ ꯇꯧꯕꯤꯔꯣ, ꯊ꯭ꯔꯤ ꯗꯣꯠꯁꯦ ꯀ꯭ꯂꯤꯛ ꯇꯧꯕꯤꯔꯣ, ꯑꯗꯨ ꯁꯦꯠꯇꯤꯡꯁꯦ ꯆꯪꯕꯤꯔꯣ꯫ ꯍꯧꯖꯤꯛ ꯑꯩꯈꯣꯏꯒꯤ ꯐꯣꯇꯣ ꯊꯝꯃꯝꯕꯗꯣ ꯑꯩꯅ ꯕꯦꯛꯒ꯭ꯔꯥꯎꯟꯁꯤꯗ ꯃꯌꯥꯝ ꯎꯔꯝꯃꯤꯗꯨꯅ ꯁꯤꯗ ꯏꯁꯀ꯭ꯔꯤꯟꯁꯤꯗ, ꯑꯗꯨ ꯀꯃꯥꯏꯅ ꯊꯝꯕ ꯃꯇꯝꯗꯅꯦ ꯀꯥꯟꯅꯒꯗꯕ ꯀꯩꯒꯨꯝꯕ ꯁꯦꯠꯇꯤꯡ ꯈꯔ ꯑꯃꯁꯨ ꯇꯥꯛꯆꯒꯦ꯫ ꯑꯗꯨꯒꯤꯗꯃꯛꯇ ꯆꯥꯠꯁꯦ ꯑꯣꯄꯟ ꯇꯧꯕꯤꯔꯣ꯫ ꯑꯗꯨ ꯁꯤ ꯊꯤꯝꯁꯦ ꯀ꯭ꯂꯤꯛ ꯇꯧꯕꯤꯔꯣ꯫ ꯃꯌꯥꯝꯒꯤꯁꯤ ꯁꯤꯁꯇꯦꯝ ꯗꯤꯐꯣꯜꯠꯁꯦ ꯂꯩꯔꯝꯒꯅꯦꯕ, ꯅꯠꯇ꯭ꯔꯒꯅ ꯁꯤ ꯂꯥꯏꯠꯁꯦ ꯂꯩꯔꯝꯒꯅꯤ꯫ ꯁꯤ ꯂꯥꯏꯠꯇ ꯂꯩꯕ ꯇꯥꯔꯒꯗꯤ ꯁꯤꯒꯤ ꯋꯥꯏꯠ ꯏꯁꯀ꯭ꯔꯤꯟ ꯎꯔꯦꯀꯣ ꯃꯌꯥꯝ꯫ ꯁꯤꯅꯤ ꯑꯩꯈꯣꯏ ꯕꯦꯛꯒ꯭ꯔꯥꯎꯟꯗ ꯐꯣꯇꯣ ꯊꯝꯕ ꯀꯥꯟꯗ ꯀ꯭ꯂꯦꯔꯤꯇꯤꯗꯨ ꯈꯔ ꯁꯦꯡꯕ ꯋꯥꯠꯀꯅꯤ꯫ ꯑꯗꯨꯅ ꯁꯤꯒꯤ ꯗꯥꯔꯛꯁꯦ ꯊꯝꯕꯤꯔꯣ, ꯑꯗꯨ ꯁꯤ ꯑꯣꯀꯦ ꯇꯧꯕꯤꯌꯨ꯫ ꯑꯗꯨ ꯑꯣꯏꯔꯒꯗꯤ ꯏꯁꯀ꯭ꯔꯤꯟꯁꯤ ꯕ꯭ꯂꯦꯛ ꯑꯣꯏꯈ꯭ꯔꯅꯤ꯫ ꯁꯤ ꯀꯥꯟꯅꯕꯁꯤ ꯑꯩꯈꯣꯏꯅ ꯍꯣꯔꯦꯟ ꯐꯣꯇꯣ ꯊꯝꯃꯛꯄ ꯃꯇꯝꯗ ꯁꯦꯡꯅ ꯎꯅꯉꯥꯏꯗꯃꯛꯇꯅꯤ ꯃꯌꯥꯝ꯫ ꯑꯗꯨꯒꯤꯗꯃꯛꯇ ꯏꯆꯤꯟ ꯏꯅꯥꯎ ꯄꯨꯝꯅꯃꯛꯅ ꯀꯩꯒꯨꯝꯕ ꯑꯩꯈꯣꯏꯅ ꯁꯤꯒꯤ ꯇꯣꯉꯥꯟꯕ ꯑꯩꯈꯣꯏꯒꯤ ꯒꯔꯜꯐ꯭ꯔꯦꯟ ꯈꯛꯀꯤ ꯆꯥꯠꯁꯤꯗ ꯀꯩꯒꯨꯝꯕ ꯑꯩꯈꯣꯏꯅ ꯁꯨꯃꯥꯏꯅ ꯁꯤꯗ ꯐꯣꯇꯣ ꯊꯝꯅꯤꯡꯕ ꯇꯥꯔꯒꯗꯤ ꯕꯦꯛꯒ꯭ꯔꯥꯎꯟꯁꯤꯗ ꯑꯗꯨ ꯀꯃꯥꯏꯅ ꯊꯝꯒꯅꯤ? ꯑꯗꯨꯒꯤꯗꯃꯛꯇ ꯏꯆꯤꯟ ꯏꯅꯥꯎ ꯄꯨꯝꯅꯃꯛꯅ ꯊ꯭ꯔꯤ ꯗꯣꯠꯁꯦ ꯀ꯭ꯂꯤꯛ ꯇꯧꯕꯤꯔꯣ, ꯆꯥꯠ ꯊꯤꯝꯁꯦ ꯀ꯭ꯂꯤꯛ ꯇꯧꯕꯤꯔꯣ꯫ ꯑꯗꯨ ꯁꯤꯗ ꯃꯥꯒꯤ ꯊꯤꯝꯁꯤ ꯀꯂꯔꯁꯤ ꯑꯩꯈꯣꯏꯅ ꯆꯦꯟꯖ ꯇꯧꯅꯤꯡꯕ ꯇꯥꯔꯒꯗꯤ ꯁꯤꯗ ꯑꯄꯥꯝꯕ ꯅꯣꯏ ꯑꯗꯨꯝ ꯆꯦꯟꯖ ꯇꯧꯕ ꯌꯥꯒꯅꯤ꯫ ꯍꯧꯖꯤꯛꯀꯤ ꯑꯣꯏꯅ ꯑꯩ ꯁꯤꯒꯤ ꯀꯂꯔꯁꯤ ꯈꯜꯂꯒꯦ ꯃꯌꯥꯝ ꯀꯣ, ꯑꯗꯨꯒ ꯁꯤ ꯇꯤꯛ ꯇꯧꯔꯒꯦ꯫ ꯑꯗꯨ ꯁꯦꯠ ꯊꯤꯝꯁꯦ ꯇꯧꯔꯦ꯫ ꯑꯗꯨ ꯁꯤ ꯍꯜꯂꯒ ꯑꯩꯈꯣꯏꯅ ꯁꯤꯒꯤ ꯕꯦꯛꯒ꯭ꯔꯥꯎꯟꯁꯤꯗ ꯐꯣꯇꯣ ꯊꯝꯅꯤꯡꯕ ꯇꯥꯔꯒꯅ ꯀꯃꯥꯏꯅ ꯊꯝꯒꯅꯤ? ꯊ꯭ꯔꯤ ꯗꯣꯠꯁꯦ ꯀ꯭ꯂꯤꯛ ꯇꯧꯕꯤꯔꯣ, ꯆꯥꯠ ꯊꯤꯝꯁꯦ ꯀ꯭ꯂꯤꯛ ꯇꯧꯕꯤꯔꯣ꯫ ꯋꯥꯜꯄꯦꯄꯔꯁꯦ ꯀ꯭ꯂꯤꯛ ꯇꯧꯕꯤꯔꯣ꯫ ꯑꯗꯨ ꯁꯤ ꯆꯨꯁ ꯐ꯭ꯔꯣꯝ ꯒꯦꯂꯔꯤ ꯍꯥꯏꯁꯦ ꯀ꯭ꯂꯤꯛ ꯇꯧꯕꯤꯔꯣ꯫ ꯑꯗꯨ ꯁꯤ ꯑꯩꯅ ꯍꯣꯏ ꯑꯄꯥꯝꯕ ꯐꯣꯇꯣ ꯑꯃ ꯈꯟꯕꯤꯔꯣꯕ꯫ ꯑꯩ ꯐꯣꯔ ꯑꯦꯛꯖꯥꯝꯄꯜꯒꯤ ꯁꯤ ꯈꯜꯂꯒꯦ꯫ ꯑꯗꯨ ꯁꯤꯗ ꯃꯥꯒꯤ ꯂꯥꯏꯇꯤꯡꯁꯦ ꯍꯥꯏꯗꯤ ꯏꯟꯀ꯭ꯔꯤꯁ ꯇꯧꯅꯤꯡꯕ, ꯍꯥꯏꯗꯤ ꯍꯟꯊꯍꯟꯅꯤꯡꯕ ꯑꯣꯏꯔꯒꯅ ꯁꯤꯗ ꯑꯗꯨꯝ ꯆꯤꯡꯈꯠ ꯆꯤꯡꯊ ꯇꯧꯔꯒ ꯁꯥꯟꯅꯕꯤꯔꯣ ꯃꯌꯥꯝꯅ꯫ ꯑꯩ ꯍꯧꯖꯤꯛꯀꯤ ꯑꯣꯏꯅ ꯁꯨꯃꯥꯏꯅ ꯊꯝꯃꯒꯦ꯫ ꯑꯗꯨ ꯁꯤ ꯇꯤꯛ ꯇꯧꯐꯝꯁꯦ ꯇꯤꯛ ꯇꯧꯕꯤꯔꯣ꯫ ꯑꯗꯨ ꯑꯣꯏꯔꯒꯗꯤ ꯑꯩꯈꯣꯏꯒꯤ ꯕꯦꯛꯒ꯭ꯔꯥꯎꯟꯁꯤꯗ ꯁꯨꯃꯥꯏꯅ ꯐꯣꯇꯣꯁꯤ ꯃꯥꯒꯤ ꯎꯔꯅꯤ ꯃꯌꯥꯝ꯫ ꯁꯨꯃꯥꯏꯅ ꯑꯩꯈꯣꯏꯁꯨ ꯒꯔꯜꯐ꯭ꯔꯦꯟ ꯕꯣꯏꯐ꯭ꯔꯦꯟꯒꯤ ꯊꯝꯅꯤꯡꯕ ꯇꯥꯔꯒꯗꯤ ꯁꯤꯒꯤ ꯁ꯭ꯇꯦꯞꯁꯤ ꯐꯣꯂꯣ ꯇꯧꯕꯤꯌꯣ꯫ ꯁꯤꯅꯤ ꯃꯌꯥꯝ꯫ ꯑꯗꯨꯒ ꯃꯦꯟ ꯑꯣꯏꯅ ꯑꯩꯈꯣꯏꯒꯤ ꯕꯦꯛꯒ꯭ꯔꯥꯎꯟꯁꯤꯗ ꯍꯧꯖꯤꯛꯀꯤ ꯐꯣꯇꯣ ꯊꯝꯂꯝꯕꯗꯨ ꯃꯌꯥꯝ ꯑꯩ ꯎꯍꯟꯖꯒꯦ, ꯍꯥꯏꯐꯦꯠꯇꯪ ꯉꯥꯏꯌꯨ꯫ ꯁꯤ ꯍꯧꯖꯤꯛ ꯀꯔꯝꯍꯥꯏꯅ ꯊꯝꯒꯅꯤ ꯑꯗꯨ ꯑꯃ ꯈꯪꯃꯤꯟꯅꯁꯦꯕ꯫ ꯁꯤꯒꯤꯗꯃꯛꯇ ꯏꯆꯤꯟ ꯏꯅꯥꯎ ꯄꯨꯝꯅꯃꯛꯅ ꯑꯦꯄ꯭ꯂꯤꯀꯦꯁꯟ ꯑꯃ ꯗꯥꯎꯟꯂꯣꯗ ꯇꯧꯕ ꯃꯊꯧ ꯇꯥꯒꯅꯤ꯫ ꯑꯗꯨꯒꯤ ꯑꯦꯄ꯭ꯂꯤꯀꯦꯁꯟꯁꯦ ꯍꯧꯖꯤꯛ ꯗꯥꯎꯟꯂꯣꯗ ꯇꯧꯃꯤꯟꯅꯔꯁꯦꯕ ꯃꯌꯥꯝꯅꯀꯣ, ꯍꯥꯏꯐꯦꯠꯇꯪ ꯉꯥꯏꯕꯤꯌꯣ꯫ ꯑꯗꯨ ꯏꯆꯤꯟ ꯏꯅꯥꯎ ꯃꯌꯥꯝꯅ ꯑꯦꯄ꯭ꯂꯤꯀꯦꯁꯟꯁꯨ ꯗꯥꯎꯟꯂꯣꯗ ꯇꯧꯅꯕꯒꯤꯗꯃꯛꯇ ꯏꯁꯥ ꯏꯁꯥꯒꯤ ꯐꯣꯟꯒꯤ ꯄ꯭ꯂꯦ ꯁ꯭ꯇꯣꯔꯁꯨ ꯑꯣꯄꯟ ꯇꯧꯕꯤꯔꯣꯕ ꯃꯌꯥꯝꯅ꯫ ꯑꯣꯄꯟ ꯇꯧꯔ ꯃꯇꯨꯡꯗ ꯁꯤ ꯁꯔꯆꯀꯤ ꯑꯥꯏꯀꯣꯟꯁꯦ ꯀ꯭ꯂꯤꯛ ꯇꯧꯕꯤꯔꯣ꯫ ꯑꯗꯨ ꯁꯤꯗ ꯗꯤꯖꯥꯏꯅꯔ ꯇꯨꯜ ꯍꯥꯏꯅ ꯁꯔꯆ ꯇꯧꯕꯤꯔꯣꯕ ꯃꯌꯥꯝꯅ꯫ ꯁꯤ ꯑꯍꯥꯟꯕꯩ ꯊꯣꯛꯑꯦꯀꯣ, ꯗꯤꯖꯥꯏꯅꯔ, ꯁꯤꯗ ꯀ꯭ꯂꯤꯛ ꯇꯧꯕꯤꯔꯣ꯫ ꯑꯗꯨ ꯁꯤꯗ ꯌꯦꯡꯉꯨ ꯃꯌꯥꯝ, ꯗꯤꯖꯥꯏꯅꯔ ꯇꯨꯜꯁ ꯄ꯭ꯔꯣ ꯍꯥꯏꯁꯤ ꯃꯌꯥꯝ, ꯁꯤꯗ ꯀ꯭ꯂꯤꯛ ꯇꯧꯕꯤꯔꯣꯕ꯫ ꯁꯤꯗ ꯀ꯭ꯂꯤꯛ ꯇꯧꯔꯕ ꯃꯇꯨꯡꯗ ꯁꯤ ꯏꯟꯁꯇꯣꯜ ꯇꯧꯕꯤꯔꯣ ꯃꯌꯥꯝꯅ꯫ ꯏꯟꯁꯇꯣꯜ ꯉꯥꯏꯍꯥꯛꯇꯗ ꯑꯗꯨꯝ ꯁꯦꯀꯦꯟ ꯈꯔꯗ ꯑꯣꯏꯈ꯭ꯔꯅꯤ꯫ ꯁꯤ ꯗꯥꯏꯔꯦꯛ ꯂꯤꯡꯛ ꯄꯥꯝꯃꯒꯗꯤ ꯋꯥꯠꯁꯑꯞ ꯒ꯭ꯔꯨꯞꯇ ꯂꯥꯛꯄꯤꯌꯨ, ꯑꯗꯨꯝ ꯑꯗꯒꯤꯁꯨ ꯑꯩ ꯂꯤꯡꯛ ꯄꯤꯖꯒꯦ, ꯅꯠꯇ꯭ꯔꯒ ꯑꯗꯨꯝ ꯏꯁꯥ ꯏꯁꯥꯅ ꯁꯤꯗ ꯑꯗꯨꯝ ꯗꯥꯎꯟꯂꯣꯗ ꯇꯧꯕꯤꯔꯣ ꯃꯌꯥꯝ꯫ ꯁꯤ ꯍꯧꯖꯤꯛ ꯗꯥꯎꯟꯂꯣꯗ ꯇꯧꯕ ꯂꯣꯏꯔꯦꯀꯣ ꯃꯌꯥꯝ꯫ ꯑꯗꯨ ꯁꯤ ꯑꯣꯄꯟ ꯇꯧꯔꯁꯤ꯫ ꯑꯣꯄꯟ ꯇꯧꯔ ꯃꯇꯨꯡꯗ ꯃꯥꯏ ꯏꯟꯇꯔꯐꯦꯁꯁꯤ ꯀꯔꯝꯕꯅ ꯎꯒꯦ ꯍꯥꯏꯕꯗꯨ ꯃꯌꯥꯝꯗꯨ ꯎꯍꯟꯖꯒꯦ꯫ ꯑꯗꯨ ꯏꯆꯤꯟ ꯏꯅꯥꯎ ꯃꯌꯥꯝ, ꯃꯥꯏ ꯏꯟꯇꯔꯐꯦꯁ ꯁꯨꯃꯥꯏꯅ ꯎꯔꯅꯤꯀꯣ꯫ ꯑꯍꯥꯟꯕ ꯅꯈꯣꯏꯅ ꯁꯤꯗ ꯀꯂꯔ ꯄꯤꯀꯔ ꯍꯥꯏꯁꯤ ꯃꯌꯥꯝꯅ ꯁꯤꯗ ꯀ꯭ꯂꯤꯛ ꯇꯧꯕꯤꯔꯣꯕ꯫ ꯁꯤꯗ ꯀ꯭ꯂꯤꯛ ꯇꯧꯕ ꯃꯇꯝꯗ ꯑꯩꯈꯣꯏ ꯃꯁꯥꯅ ꯑꯣꯇꯣꯃꯦꯇꯤꯛ ꯃꯐꯝ ꯑꯃꯗ ꯄꯨꯒꯅꯤ꯫ ꯁꯤꯗ ꯄꯔꯃꯤꯁꯟ ꯈꯔ ꯑꯂꯥꯎ ꯇꯧꯕ ꯃꯊꯧ ꯇꯥꯒꯅꯤ꯫ ꯑꯗꯨꯒꯤꯗꯃꯛꯇ ꯁꯤꯗ ꯗꯤꯖꯥꯏꯅꯔ ꯇꯨꯜ ꯄ꯭ꯔꯣꯁꯤ ꯀ꯭ꯂꯤꯛ ꯇꯧꯕꯤꯔꯣ꯫ ꯑꯗꯨ ꯁꯤꯒꯤꯁꯤ ꯇꯣꯒꯜꯁꯤ ꯃꯌꯥꯝꯅ ꯑꯣꯟ ꯇꯧꯕꯤꯔꯣꯕ꯫ ꯑꯗꯨ ꯁꯨꯃꯥꯏꯅ ꯕꯦꯛ ꯆꯠꯄꯤꯔꯣ, ꯍꯜꯂ ꯕꯦꯛ ꯆꯠꯄꯤꯔꯣ꯫ ꯑꯗ ꯁꯤ ꯁꯨꯃꯥꯏꯅ ꯂꯥꯛꯀꯅꯤ꯫ ꯑꯗꯨ ꯁꯤ ꯀꯦꯟꯁꯦꯜ ꯇꯧꯊꯣꯛꯄꯤꯔꯣ ꯃꯌꯥꯝ꯫ ꯁꯤ ꯂꯣꯏꯔꯦ ꯃꯌꯥꯝ꯫ ꯑꯗꯒꯤ ꯃꯌꯥꯝꯅ ꯍꯧꯖꯤꯛꯀꯤ ꯐꯣꯇꯣ ꯊꯝꯕꯗꯨ ꯀꯃꯥꯏꯅ ꯊꯝꯒꯅꯤ? ꯑꯗꯨꯒꯤꯗꯃꯛꯇ ꯁꯤꯗ ꯌꯦꯡꯉꯨ, ꯀꯂꯔ ꯄꯤꯀꯔ ꯂꯩꯔꯦ, ꯒ꯭ꯔꯤꯗ ꯑꯣꯚꯔꯂꯦ ꯂꯩꯔꯦ, ꯑꯗꯩ ꯃꯣꯀꯞ ꯑꯣꯚꯔꯂꯦ ꯂꯩꯔꯦꯀꯣ ꯃꯌꯥꯝ꯫ ꯁꯤ ꯂꯥꯁꯀꯤ ꯑꯍꯨꯝꯁꯨꯕꯁꯤ ꯃꯌꯥꯝꯅ ꯁꯦ ꯀ꯭ꯂꯤꯛ ꯇꯧꯕꯤꯌꯣꯕ꯫ ꯁꯦ ꯀ꯭ꯂꯤꯛ ꯇꯧꯔ ꯃꯇꯨꯡꯗ ꯃꯣꯀꯞ ꯑꯣꯚꯔꯂꯦ ꯃꯥꯏ ꯏꯟꯇꯔꯐꯦꯁꯁꯦ ꯑꯃꯨꯛ ꯁꯨꯃꯥꯏꯅ ꯎ ꯐꯪꯒꯅꯤ꯫ ꯁꯤꯗ ꯇꯣꯒꯜ ꯑꯃ ꯑꯣꯟ ꯇꯧꯐꯝ ꯌꯥꯎꯏ, ꯁꯤ ꯃꯌꯥꯝꯅ ꯁꯤ ꯑꯣꯟ ꯇꯧꯕꯤꯌꯣꯕ꯫ ꯑꯗꯨ ꯁꯤ ꯑꯂꯥꯎ ꯇꯧꯕꯤꯔꯣ꯫ ꯑꯗꯨ ꯁꯤꯗꯤ ꯑꯩꯈꯣꯏꯅ ꯐꯣꯇꯣ ꯊꯝꯕꯒꯤ ꯅꯤꯌꯣꯝ ꯑꯅꯤ ꯎꯒꯅꯤ꯫ ꯑꯍꯥꯟꯕꯅ ꯄꯣꯔꯇ꯭ꯔꯦꯠ ꯂꯩꯔꯦ, ꯑꯗꯨꯒꯤꯅ ꯂꯦꯟꯁꯀꯦꯞ ꯂꯩꯔꯦꯀꯣ ꯃꯌꯥꯝ꯫ ꯑꯗꯨ ꯁꯦꯇꯤꯡ ꯎꯔꯦ, ꯁꯤ ꯑꯣꯞꯁꯟ ꯑꯍꯨꯝ ꯎꯒꯅꯤ꯫ ꯑꯗꯨ ꯑꯩꯈꯣꯏꯅ ꯊꯝꯗꯣꯏꯁꯤꯅ ꯁꯨꯃꯥꯏꯅ ꯐꯣꯟꯁꯤꯒꯤ ꯃꯇꯨꯡ ꯏꯟꯅ ꯊꯝꯗꯣꯏꯅꯤꯀꯣ ꯃꯌꯥꯝ꯫ ꯄꯣꯔꯇ꯭ꯔꯦꯠꯁꯤ ꯑꯣꯏꯅ ꯊꯝꯃꯁꯦꯕ꯫ ꯑꯗꯨꯒꯤꯗꯃꯛꯇ ꯁꯤ ꯄ꯭ꯂꯁꯀꯤ ꯑꯥꯏꯀꯣꯟꯁꯦ ꯀ꯭ꯂꯤꯛ ꯇꯧꯕꯤꯔꯣ꯫ ꯑꯗꯨ ꯁꯤꯗ ꯏꯁꯥꯒꯤ ꯒꯦꯂꯔꯤꯗꯨ ꯑꯣꯄꯟ ꯇꯧꯔꯛꯑꯅꯦꯕ꯫ ꯀꯩꯒꯨꯝꯕ ꯅꯈꯣꯏꯅ ꯇꯣꯉꯥꯟꯅ ꯊꯤꯅꯤꯡꯕ ꯇꯥꯔꯦ ꯒꯦꯂꯔꯤꯗꯨ, ꯑꯗꯨꯒꯤꯗꯃꯛꯇ ꯁꯤ ꯀꯂꯦꯛꯁꯟꯁꯦ ꯆꯪꯕꯤꯔꯣ꯫ ꯑꯗꯨ ꯁꯤꯗ ꯅꯈꯣꯏ ꯒꯦꯂꯔꯤꯗ ꯅꯈꯣꯏꯅ ꯊꯝꯕ ꯐꯣꯇꯣ, ꯀꯦꯃꯦꯔꯥꯗ ꯅꯠꯇ꯭ꯔꯒ ꯑꯇꯩ ꯑꯇꯩ ꯗꯤꯚꯥꯏꯁ ꯃꯐꯝꯗ ꯌꯥꯎꯕꯗꯨ ꯁꯤꯗ ꯅꯣꯏ ꯎꯕ ꯐꯪꯒꯅꯤ꯫ ꯍꯧꯖꯤꯛꯀꯤꯗꯤ ꯑꯩ ꯁꯤ ꯐꯣꯇꯣꯁꯦ ꯑꯗꯨꯝ ꯅꯝꯃꯒꯦ꯫ ꯁꯤꯗꯒꯤ ꯑꯩ ꯐꯣꯇꯣ ꯑꯃ ꯈꯜꯂꯒꯦ ꯃꯌꯥꯝꯅ꯫ ꯁꯤꯒꯤ ꯐꯣꯇꯣꯁꯦ ꯑꯩ ꯆꯨꯁ ꯇꯧꯔꯒꯦ, ꯑꯗꯨ ꯁꯤ ꯗꯟ ꯇꯧꯔꯒꯦ꯫ ꯅꯣꯏ ꯑꯄꯥꯝꯕ ꯐꯣꯇꯣ ꯑꯗꯨꯝ ꯈꯟꯕꯤꯌꯨ꯫ ꯑꯗꯨꯒꯤ ꯁꯤ ꯁꯦꯠꯇꯤꯡꯁꯦ ꯆꯪꯕꯤꯌꯣꯕ ꯏꯆꯤꯟ ꯏꯅꯥꯎ ꯃꯌꯥꯝꯅ꯫ ꯑꯗꯨ ꯁꯤꯒꯤ ꯃꯥꯒꯤ ꯂꯥꯏꯇꯤꯡꯁꯦ ꯑꯣꯐ, ꯁꯤꯒꯤꯁꯦ ꯑꯩꯈꯣꯏꯅ ꯁꯨꯝꯅ ꯆꯤꯡꯈꯠ ꯆꯤꯡꯊ ꯇꯧꯕ ꯀꯥꯟꯗ ꯌꯦꯡꯉꯨ, ꯍꯦꯟꯒꯠ ꯍꯦꯟꯊ ꯃꯥꯒꯤ ꯂꯥꯏꯇꯤꯡꯁꯤ ꯏꯟꯀ꯭ꯔꯤꯁ ꯑꯣꯏꯀꯣ ꯃꯌꯥꯝ꯫ ꯁꯨꯝꯅ 100%ꯁꯦ ꯊꯝꯕꯤꯔꯣ ꯁꯦꯡꯅ ꯎꯅꯉꯥꯏꯗꯃꯛꯇ ꯃꯌꯥꯝ꯫ ꯁꯤꯅꯦ ꯉꯁꯥꯏ ꯑꯩꯅ ꯁꯦꯡꯅ ꯎꯅꯉꯥꯏꯗꯃꯛꯇ ꯋꯥꯠꯁꯑꯞꯇ ꯑꯩꯈꯣꯏ ꯗꯥꯔꯛ ꯊꯤꯝ ꯊꯝꯕꯤꯌꯨ ꯍꯥꯏꯕꯗꯨ ꯃꯌꯥꯝ꯫ ꯑꯗꯨꯒ ꯁꯤꯒꯤ ꯑꯩꯈꯣꯏꯅ ꯐꯣꯇꯣꯁꯤ ꯁꯦꯝꯅꯤꯡꯕ ꯇꯥꯔꯒ ꯁꯨꯝꯅ ꯆꯤꯡꯈꯠ ꯆꯤꯡꯊ ꯇꯧꯔꯒ ꯇꯥꯔꯒ ꯃꯄꯥꯁꯤ ꯌꯦꯡꯉꯨ, ꯃꯥꯒꯤ ꯐꯣꯇꯣꯁꯦ ꯆꯥꯟꯅꯍꯜꯂꯣꯕ ꯁꯨꯃꯥꯏꯅ ꯇꯧꯔꯒ꯫ ꯑꯩ ꯁ꯭ꯋꯥꯏꯁꯤꯗ ꯊꯝꯃꯒꯦ ꯃꯌꯥꯝ, ꯁꯤꯗ ꯊꯝꯃꯒꯦ꯫ ꯑꯗꯨ ꯁꯤ ꯃꯈꯥꯒꯤꯁꯤ ꯁꯨꯃꯥꯏꯅ ꯁꯥꯏꯠ ꯀꯩꯒꯨꯝꯕ ꯑꯩꯈꯣꯏꯅ ꯁꯦꯝꯗꯣꯛ ꯁꯦꯝꯖꯤꯟ ꯇꯧꯅꯤꯡꯕ ꯇꯥꯔꯒꯗꯤ ꯁꯨꯃꯥꯏꯅ ꯗꯥꯏꯔꯦꯛ ꯁꯦꯝꯕꯤꯔꯣ ꯃꯌꯥꯝꯅ, ꯁ꯭ꯀ꯭ꯔꯤꯟ ꯃꯄꯥꯗ ꯊꯝꯕꯤꯔꯣ꯫ ꯑꯩ ꯁꯤ ꯁꯨꯃꯥꯏꯅ ꯊꯝꯃꯒꯦ ꯃꯌꯥꯝ꯫ ꯁꯤ ꯂꯣꯏꯔꯦꯀꯣ꯫ ꯑꯗꯩ ꯁꯨꯃꯥꯏꯅ ꯕꯦꯛ ꯆꯠꯄꯤꯔꯣ ꯃꯌꯥꯝꯅ꯫ ꯕꯦꯛ ꯆꯠꯂꯒ ꯑꯗꯨꯝ ꯗꯥꯏꯔꯦꯛ ꯁꯤꯗꯒꯤ ꯌꯦꯡꯉꯨ, ꯋꯥꯠꯁꯑꯞ ꯁꯨꯃꯥꯏꯅ ꯑꯣꯄꯟ ꯇꯧꯔꯁꯨ ꯁꯤꯗ ꯑꯗꯨꯝ ꯎꯕ ꯐꯪꯒꯅꯤ꯫ ꯁꯤ ꯅꯠꯇꯅ ꯑꯦꯅꯤ ꯑꯦꯄ꯭ꯂꯤꯀꯦꯁꯟ ꯈꯨꯗꯤꯡꯃꯛꯇ ꯅꯈꯣꯏꯅ ꯁꯨꯃꯥꯏꯅ ꯊꯝꯅꯤꯡꯕ ꯇꯥꯔꯦ, ꯁꯤꯗ ꯎꯔꯦꯀꯣ ꯃꯌꯥꯝ꯫ ꯁꯤ ꯅꯈꯣꯏꯅ ꯑꯦꯅꯤ ꯑꯦꯄ꯭ꯂꯤꯀꯦꯁꯟ ꯈꯨꯗꯤꯡꯃꯛꯇ ꯆꯪꯉꯣꯕ, ꯋꯥꯠꯁꯑꯞꯇ ꯅꯠꯇꯦ, ꯑꯇꯩ ꯑꯇꯩ ꯃꯐꯝꯗ ꯆꯪꯉꯁꯨ ꯁꯨꯃꯥꯏꯅ ꯎꯔꯅꯦꯕ ꯃꯌꯥꯝ꯫ ꯁꯤ ꯑꯗꯨꯝ ꯌꯦꯡꯕꯗꯁꯨ ꯐꯖꯩ꯫ ꯀꯩꯒꯨꯝꯕ ꯅꯈꯣꯏꯅ ꯄꯥꯝꯗꯕ ꯇꯥꯔꯒꯗꯤ ꯁꯤ ꯑꯩꯈꯣꯏꯅ ꯀꯩꯒꯨꯝꯕ ꯚꯤꯗꯤꯑꯣ ꯂꯥꯡ ꯌꯦꯡꯉꯩ ꯃꯇꯝꯗ ꯁꯤ ꯗꯤꯁꯇꯔꯕ ꯑꯣꯏꯔꯒꯗꯤ ꯀꯔꯝꯍꯥꯏꯅ ꯁꯤ ꯑꯣꯐ ꯇꯧꯒꯅꯤ? ꯍꯥꯏꯗꯤ ꯑꯩꯈꯣꯏꯅ ꯚꯤꯗꯤꯑꯣ ꯌꯦꯡꯕ ꯃꯇꯝꯗꯁꯨ ꯑꯗꯨꯝ ꯑꯣꯐ ꯇꯧꯕ ꯌꯥꯒꯅꯤ, ꯑꯗꯨꯒ ꯌꯦꯡꯗꯕ ꯃꯇꯝꯗꯅ ꯑꯩꯈꯣꯏꯅ ꯁ꯭ꯀ꯭ꯔꯤꯟꯁꯦ ꯁꯨꯃꯥꯏꯅ ꯊꯝꯅꯤꯡꯕ ꯇꯥꯔꯒꯁꯨ ꯊꯝꯕ ꯌꯥꯒꯅꯤ꯫ ꯑꯗꯨꯒꯤꯗꯃꯛꯇ ꯁꯨꯃꯥꯏꯅ ꯆꯤꯡꯊꯕꯤꯔꯣ꯫ ꯏꯆꯤꯟ ꯏꯅꯥꯎ ꯃꯌꯥꯝꯅ ꯁꯤꯗ ꯎꯕ ꯐꯪꯒꯅꯦꯕ ꯍꯧꯖꯤꯛꯀꯤ ꯗꯤꯖꯥꯏꯅꯔ ꯇꯨꯜꯁ ꯄ꯭ꯔꯣꯗꯣ꯫ ꯑꯗꯨ ꯁꯤ ꯍꯥꯏꯗ ꯇꯧꯐꯝ ꯌꯥꯎꯔꯤꯁꯤ ꯃꯌꯥꯝꯅ ꯁꯤ ꯍꯥꯏꯗꯁꯦ ꯅꯝꯕꯤꯌꯣ꯫ ꯑꯗꯨ ꯑꯣꯏꯔꯒꯗꯤ ꯑꯩꯈꯣꯏꯒꯤ ꯁ꯭ꯀ꯭ꯔꯤꯟꯁꯤꯗ ꯎꯔꯔꯣꯏꯕ ꯃꯌꯥꯝ꯫ ꯑꯗꯨ ꯍꯜꯂ ꯑꯩꯈꯣꯏꯅ ꯚꯤꯗꯤꯑꯣ ꯌꯦꯡꯕ ꯂꯣꯏꯔꯒ ꯎꯍꯟꯅꯤꯡꯕ ꯇꯥꯔꯒꯗꯤ ꯁꯤ ꯍꯜꯂ ꯁꯣꯁꯤꯗ ꯀ꯭ꯂꯤꯛ ꯇꯧꯕꯤꯔꯣ꯫ ꯑꯗꯨ ꯑꯣꯏꯔꯒꯗꯤ ꯍꯜꯂꯒ ꯁꯨꯃꯥꯏꯅ ꯎꯔꯛꯑꯅꯦꯕ ꯃꯌꯥꯝ, ꯎꯔꯦꯀꯣ ꯃꯌꯥꯝ꯫ ꯁꯨꯃꯥꯏꯅ ꯀꯩꯒꯨꯝꯕ ꯅꯈꯣꯏꯁꯨ ꯎꯍꯟꯅꯤꯡꯕ ꯇꯥꯔꯒꯗꯤ ꯉꯁꯤꯒꯤ ꯚꯤꯗꯤꯑꯣꯁꯤꯗ ꯑꯩꯅ ꯇꯥꯛꯆꯔꯤꯕ ꯁ꯭ꯇꯦꯞꯁꯤ ꯂꯣꯏꯅ ꯂꯣꯏꯐꯥꯎꯇ ꯃꯌꯥꯝꯅ ꯐꯣꯂꯣ ꯇꯧꯕꯤꯌꯣ꯫ ꯑꯗꯨꯒ ꯌꯥꯔꯤꯈꯣꯏ ꯃꯌꯥꯝꯁꯨ ꯈꯟꯕꯤꯌꯨ, ꯁꯤꯌꯔ ꯇꯧꯕꯤꯌꯨ ꯃꯌꯥꯝ꯫ ꯑꯗꯨ ꯁꯤ ꯑꯩ ꯍꯧꯖꯤꯛꯀꯤꯗꯤ ꯑꯣꯐ ꯇꯧꯈꯤꯒꯦꯕ꯫ ꯑꯗꯨ ꯀꯩꯒꯨꯝꯕ ꯅꯈꯣꯏꯒꯤ ꯍꯧꯖꯤꯛꯀꯤ ꯑꯩꯅ ꯍꯥꯏꯈꯤꯕꯗꯣ ꯕꯦꯛꯒ꯭ꯔꯥꯎꯟꯁꯤꯗ ꯁꯨꯃꯥꯏꯅ ꯐꯣꯇꯣ ꯇꯣꯉꯥꯟꯅ ꯅꯈꯣꯏ ꯒꯔꯜꯐ꯭ꯔꯦꯟ ꯑꯃꯁꯨꯡ ꯕꯣꯏꯐ꯭ꯔꯦꯟꯒꯤ ꯊꯝꯅꯤꯡꯕ ꯇꯥꯔꯒꯗꯤ ꯀꯃꯥꯏꯅ ꯊꯝꯒꯅꯤ ꯍꯥꯏꯕꯗꯨꯁꯨ ꯑꯩ ꯃꯌꯥꯝꯗ ꯈꯪꯍꯟꯖꯈ꯭ꯔꯦꯀꯣ ꯃꯌꯥꯝ꯫ ꯑꯗꯨ ꯏꯆꯤꯟ ꯏꯅꯥꯎ ꯃꯌꯥꯝ, ꯅꯈꯣꯏ ꯅꯈꯣꯏꯒꯤ ꯋꯥꯠꯁꯑꯞꯁꯤ ꯁꯦꯐ ꯂꯩꯍꯟꯅꯤꯡꯕ ꯇꯥꯔꯒꯗꯤ, ꯅꯈꯣꯏꯒꯤ ꯗꯥꯇꯥ ꯄꯨꯝꯅꯃꯛꯁꯤ ꯁꯦꯐ ꯑꯣꯏꯍꯟꯅꯤꯡꯕ ꯇꯥꯔꯒꯗꯤ, ꯑꯩ ꯃꯌꯥꯝꯗ ꯑꯔꯣꯏꯕ ꯑꯣꯏꯅ ꯁꯦꯠꯇꯤꯡ ꯑꯝꯇꯪ ꯇꯥꯛꯆꯔꯝꯒꯦ꯫ ꯁꯤꯒꯤ ꯁꯦꯠꯇꯤꯡꯁꯤ ꯃꯌꯥꯝꯅ ꯑꯣꯟ ꯇꯧꯗ꯭ꯔꯤꯕ ꯑꯣꯏꯔꯒꯗꯤ ꯍꯧꯖꯤꯛꯃꯛ ꯑꯣꯟ ꯇꯧꯕꯤꯌꯣꯕ꯫ ꯅꯈꯣꯏꯒꯤ ꯋꯥꯠꯁꯑꯞ ꯑꯃꯁꯨꯡ ꯗꯥꯇꯥ ꯄꯨꯝꯅꯃꯛꯇꯨ ꯁꯦꯐ ꯂꯩꯅꯉꯥꯏꯗꯃꯛꯇ, ꯀꯅꯥꯁꯨ ꯍꯦꯛ ꯇꯧꯕ, ꯌꯨꯁ ꯇꯧꯕ ꯉꯝꯅꯉꯥꯏꯗꯃꯛꯇ꯫ ꯑꯗꯨꯒꯤꯗꯃꯛꯇ ꯊ꯭ꯔꯤ ꯗꯣꯠꯁꯦ ꯀ꯭ꯂꯤꯛ ꯇꯧꯕꯤꯔꯣ, ꯁꯦꯠꯇꯤꯡꯁꯦ ꯆꯪꯕꯤꯔꯣ꯫ ꯁꯦꯠꯇꯤꯡꯁꯦ ꯆꯪꯉ ꯃꯇꯨꯡꯗ ꯃꯌꯥꯝ ꯁꯤꯗ ꯄ꯭ꯔꯥꯏꯚꯦꯁꯤꯁꯦ ꯀ꯭ꯂꯤꯛ ꯇꯧꯕꯤꯔꯣꯕ꯫ ꯁꯦ ꯀ꯭ꯂꯤꯛ ꯇꯧꯔ ꯃꯇꯨꯡꯗ ꯁꯤꯗ ꯑꯣꯞꯁꯟ ꯑꯃ ꯌꯥꯎꯔꯝꯒꯅꯤ ꯃꯌꯥꯝꯅ, ꯁꯤꯗ ꯌꯦꯡꯉꯨ, ꯑꯦꯗꯚꯥꯟꯁ ꯍꯥꯏꯅ ꯃꯌꯥꯝ, ꯁꯤ ꯀ꯭ꯂꯤꯛ ꯇꯧꯕꯤꯌꯣꯕ꯫ ꯑꯗꯨ ꯁꯤꯗ ꯌꯦꯡꯉꯨ, ꯁꯤꯒꯤ ꯇꯣꯒꯜꯁꯦ ꯑꯍꯨꯝꯃꯛꯁꯤ ꯃꯌꯥꯝꯒꯤ ꯑꯣꯐ ꯂꯩꯔꯝꯒꯅꯦꯕ꯫ ꯁꯤ ꯑꯣꯐ ꯂꯩꯔꯝꯕ ꯇꯥꯔꯒꯗꯤ ꯑꯣꯟ ꯇꯧꯕꯤꯌꯣꯕ ꯏꯆꯤꯟ ꯏꯅꯥꯎ ꯃꯌꯥꯝꯅ꯫ ꯑꯩ ꯍꯧꯖꯤꯛ ꯅꯦꯠ ꯑꯣꯟ ꯇꯧꯗꯕꯒꯤꯅꯤ꯫ ꯃꯌꯥꯝꯅ ꯁꯤ ꯑꯣꯐ ꯂꯩꯔꯝꯕ ꯇꯥꯔꯒꯗꯤ ꯁꯤꯒꯤ ꯇꯣꯒꯜ ꯑꯍꯨꯝꯃꯛꯁꯤ ꯑꯣꯟ ꯇꯧꯕꯤꯌꯣꯕ꯫ ꯁꯤ ꯑꯍꯥꯟꯕꯩ ꯑꯣꯟ ꯇꯧꯕꯒꯤ ꯀꯥꯟꯅꯕꯁꯤꯅ ꯑꯩꯈꯣꯏꯗ ꯑꯟꯅꯣꯟ ꯅꯝꯕꯔ ꯁꯦꯞ ꯂꯩꯇꯕ, ꯍꯥꯏꯗꯤ ꯐ꯭ꯔꯣꯗ ꯑꯗꯨ ꯑꯗꯥꯒꯤ ꯃꯦꯁꯦꯖ ꯃꯌꯥꯝ ꯂꯥꯛꯏꯗꯣꯏꯅ ꯃꯌꯥꯝ ꯁꯤ ꯑꯣꯇꯣꯃꯦꯇꯤꯛ ꯃꯁꯥꯅ ꯑꯗꯨꯝ ꯕ꯭ꯂꯣꯛ ꯇꯧꯈ꯭ꯔꯅꯤ꯫ ꯑꯩꯈꯣꯏꯗ ꯀꯩꯁꯨ ꯑꯗꯨꯒꯤ ꯅꯤꯡꯁꯥ ꯊꯤꯅꯉꯥꯏ ꯂꯩꯔꯣꯏꯕ꯫ ꯃꯁꯥꯅ ꯑꯗꯨꯝ ꯑꯟꯅꯣꯟ ꯑꯗꯨꯝꯕ ꯐ꯭ꯔꯣꯗ ꯀꯣꯜ, ꯐ꯭ꯔꯣꯗ ꯃꯦꯁꯦꯖ ꯂꯥꯛꯄ ꯄꯨꯝꯅꯃꯛꯇꯨ ꯃꯁꯥꯅ ꯑꯣꯇꯣꯃꯦꯇꯤꯛ ꯑꯗꯨꯝ ꯕ꯭ꯂꯣꯛ ꯑꯣꯏꯈ꯭ꯔꯅꯤ, ꯁꯤ ꯑꯣꯟ ꯇꯧꯕꯒꯤ ꯀꯥꯟꯅꯕꯁꯤ꯫ ꯑꯗꯨꯒ ꯁꯤ ꯑꯅꯤꯁꯨꯕꯩꯁꯤꯅ ꯑꯩꯈꯣꯏꯒꯤ Protect IP address in call ꯍꯥꯏꯁꯤ꯫ ꯑꯩꯈꯣꯏꯒꯤ ꯁꯤ ꯑꯣꯟ ꯇꯧꯕ ꯇꯥꯔꯒꯗꯤ ꯑꯩꯈꯣꯏꯒꯤ IP address ꯑꯗꯨ ꯑꯗꯥꯗꯨ ꯂꯣꯀꯦꯁꯟ ꯑꯃꯁꯨꯡ ꯇ꯭ꯔꯦꯛ ꯇꯧꯕ ꯉꯝꯃꯔꯣꯏ ꯀꯅꯥꯁꯨ꯫ ꯑꯩꯈꯣꯏꯒꯤ ꯋꯥꯠꯁꯑꯞꯁꯤꯒꯤ ꯃꯌꯥꯝ IP address ꯑꯃꯁꯨꯡ ꯂꯣꯀꯦꯁꯟꯁꯤ ꯀꯅꯥꯁꯨ ꯇ꯭ꯔꯦꯛ ꯇꯧꯕ ꯉꯝꯃꯔꯣꯏ, ꯁꯤ ꯑꯣꯟ ꯇꯧꯔꯒ ꯊꯝꯕ ꯇꯥꯔꯒꯗꯤ ꯃꯌꯥꯝ꯫ ꯑꯗꯨꯒ ꯂꯥꯁꯀꯤ ꯑꯍꯨꯝꯁꯨꯕꯁꯤꯗꯤ ꯀꯅꯥꯒꯨꯝꯕ ꯑꯟꯅꯣꯟ ꯁꯦꯞ ꯂꯩꯇꯕ ꯅꯝꯕꯔꯗ ꯂꯤꯡ ꯃꯌꯥꯝ ꯊꯥꯔꯛꯄ ꯌꯥꯎꯋꯤꯗꯅ, ꯁꯤ ꯂꯤꯡꯁꯦ ꯆꯪꯕꯤꯌꯨ, ꯑꯗꯨ ꯑꯣꯏꯔꯒꯗꯤ ꯁꯤ ꯀꯥꯟꯅꯕ ꯐꯪꯒꯅꯤ, ꯑꯗꯨ ꯑꯗ ꯐꯪꯒꯅꯤ ꯍꯥꯏꯕꯗꯣ, ꯑꯗꯨ ꯄꯨꯝꯅꯃꯛꯇꯣ ꯐ꯭ꯔꯣꯗ ꯂꯤꯡ ꯉꯥꯛꯇꯅꯤ ꯃꯌꯥꯝ꯫ ꯑꯗꯨꯗ ꯆꯪꯕꯤꯒꯅꯨ꯫ ꯑꯗꯨꯗꯒꯤ ꯌꯥꯝ ꯂꯥꯞꯅ ꯂꯩꯕꯤꯌꯨ, ꯅꯈꯣꯏꯒꯤ ꯗꯥꯇꯥ ꯄꯨꯝꯅꯃꯛꯇꯣ ꯁꯦꯞ ꯑꯣꯏꯍꯟꯅꯤꯡꯕ ꯇꯥꯔꯒꯗꯤ꯫ ꯑꯗꯨꯅ ꯋꯥꯠꯁꯑꯞꯅ ꯁꯤꯒꯤ ꯁ꯭ꯄꯦꯁꯦꯜ ꯐꯤꯆꯔꯁꯁꯤ ꯃꯣꯏ ꯂꯣꯟꯆ ꯇꯧꯔꯛꯄꯅꯦ ꯃꯌꯥꯝ꯫ ꯁꯤ ꯑꯣꯟ ꯇꯧꯔꯒꯗꯤ ꯃꯁꯥꯅ ꯑꯗꯨꯝꯂꯕ ꯂꯤꯡꯗꯣ ꯌꯥꯝ ꯀꯨꯏꯅ ꯑꯩꯈꯣꯏꯒꯤ ꯋꯥꯠꯁꯑꯞꯇ ꯂꯩꯔꯣꯏ, ꯃꯁꯥꯅ ꯑꯗꯨꯝ ꯑꯣꯇꯣꯃꯦꯇꯤꯛ ꯃꯥꯡꯍꯟꯈ꯭ꯔꯅꯤ ꯑꯣꯟ ꯇꯧꯔ ꯊꯝꯕ ꯇꯥꯔꯒꯗꯤ꯫ ꯁꯤ ꯑꯩꯅ ꯃꯦꯟ ꯑꯣꯏꯅ ꯍꯥꯏꯅꯤꯡꯉꯒꯗꯤ ꯑꯩꯈꯣꯏꯒꯤ ꯗꯥꯇꯥ ꯄꯨꯝꯅꯃꯛ, ꯐꯣꯇꯣꯁ, ꯚꯤꯗꯤꯑꯣꯁ ꯅꯠꯇꯦ, ꯑꯩꯈꯣꯏꯒꯤ ꯑꯇꯩ ꯑꯇꯩ ꯂꯩꯔꯤꯕ ꯄꯨꯝꯅꯃꯛꯇꯨ ꯁꯦꯞ ꯑꯣꯏꯍꯟꯅꯤꯡꯕ ꯇꯥꯔꯒꯗꯤ ꯁꯤꯒꯤ ꯇꯣꯒꯜꯁꯤ ꯑꯣꯟ ꯇꯧꯕꯤꯌꯨ꯫ ꯁꯤꯅꯤ ꯉꯁꯤꯒꯤ ꯚꯤꯗꯤꯑꯣꯁꯤꯗ ꯑꯩꯅ ꯇꯦꯟꯇꯛꯅ ꯃꯌꯥꯝꯗ ꯁꯤꯌꯔ ꯇꯧꯖꯈꯤꯕ ꯏꯟꯐꯣꯔꯃꯦꯁꯟ ꯑꯃꯁꯨꯡ ꯅꯣꯂꯦꯖ ꯈꯔꯁꯤ ꯃꯌꯥꯝꯒꯤꯗꯃꯛꯇ ꯌꯥꯝꯅ ꯀꯥꯟꯅꯒꯗ꯭ꯔꯥ ꯈꯜꯂꯤ꯫ ꯀꯥꯟꯅꯒꯅꯤ ꯈꯟꯕꯤꯕ ꯇꯥꯔꯒꯗꯤ ꯏꯆꯤꯟ ꯏꯅꯥꯎ ꯄꯨꯝꯅꯃꯛꯅ ꯁꯣꯁꯤꯌꯦꯜ ꯑꯦꯞ ꯅꯣꯂꯦꯖ ꯍꯥꯏꯕ ꯆꯦꯅꯦꯜ ꯑꯁꯤꯕꯨ ꯍꯧꯖꯤꯛꯐꯥꯎ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯄ꯭ꯂꯤꯖ ꯁꯕꯁꯀ꯭ꯔꯥꯏꯕ ꯇꯧꯕꯤꯌꯨ, ꯕꯦꯜ ꯑꯥꯏꯀꯟꯗ ꯑꯃꯨꯛ ꯑꯣꯜꯗ ꯊꯝꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯏꯟꯐꯣꯔꯃꯦꯁꯟ ꯑꯃꯁꯨꯡ ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯖꯔꯛꯀꯦ꯫ ꯑꯗꯨꯗꯤ ꯃꯌꯥꯝ ꯉꯁꯤꯒꯤ ꯚꯤꯗꯤꯑꯣꯁꯤ ꯑꯩꯈꯣꯏ ꯁ꯭ꯋꯥꯏꯗ ꯂꯣꯏꯁꯤꯟꯃꯤꯟꯅꯁꯤ꯫ ꯃꯇꯨꯡ ꯑꯃꯨꯛꯀꯤ ꯚꯤꯗꯤꯑꯣ ꯉꯥꯏꯃꯤꯟꯅꯁꯤ꯫ ꯀꯃꯦꯟꯁꯨ ꯑꯃꯃꯝꯇꯪ ꯇꯧꯕꯤꯔꯛꯑꯣ꯫ ꯌꯥꯔꯤꯈꯣꯏ ꯃꯌꯥꯝꯁꯨ ꯈꯟꯕꯤꯌꯨ, ꯁꯤꯌꯔ ꯇꯧꯕꯤꯌꯨ꯫ Good bye.